ꯆꯣ, ꯆꯣ꯫ ꯍꯥꯎꯁꯛ ꯃꯩ ꯊꯥ ꯂꯥꯛꯄꯩ꯫ ꯂꯗꯨ ꯑꯃ ꯁꯥꯏꯒꯦ꯫ ꯆꯥꯔꯣ, ꯆꯥꯔꯣ꯫ ꯐꯖꯅ ꯆꯥꯛ꯫ ꯍꯦꯜꯂꯣ ꯃꯌꯥꯝ, ꯒꯨꯗ ꯃꯣꯔꯅꯤꯡ꯫ ꯑꯍꯥꯟꯕꯗ ꯑꯩꯒꯤ ꯆꯦꯅꯦꯜꯗ ꯃꯌꯥꯝꯕꯨ ꯇꯔꯥꯝꯅ ꯑꯣꯛꯆꯔꯤ꯫ ꯑꯗꯣ ꯃꯌꯥꯝ, ꯉꯁꯤꯁꯦ ꯌꯥꯎꯁꯪ ꯃꯩ ꯊꯥꯕ ꯅꯨꯃꯤꯠ ꯑꯣꯏꯔꯦꯕꯀꯣ꯫ ꯑꯗꯨꯅ ꯑꯩꯈꯣꯏ ꯈꯨꯜꯒꯤꯀꯣ ꯑꯍꯜ ꯂꯃꯟ ꯃꯌꯥꯝ, ꯑꯗꯨꯗꯩꯗꯤ ꯅꯍꯥꯔꯣꯜꯁꯤꯡꯒ ꯄꯨꯟꯅ ꯌꯥꯎꯁꯪ ꯃꯩ ꯊꯥꯕꯒꯤ ꯁꯦꯝ ꯁꯥꯕ ꯇꯧꯖꯔꯤꯀꯣ ꯃꯌꯥꯝ꯫ ꯑꯗꯣ ꯃꯌꯥꯝ, ꯉꯁꯤꯗꯤ, ꯉꯁꯤꯒꯤ ꯑꯩꯒꯤ ꯕ꯭ꯂꯣꯒꯁꯦ ꯌꯥꯝ ꯅꯨꯡꯉꯥꯏꯒꯗꯣꯔꯤꯕꯀꯣ ꯃꯌꯥꯝ꯫ ꯑꯗꯣ ꯃꯌꯥꯝꯅ ꯂꯦꯞꯇꯅ ꯑꯍꯥꯟꯕꯗꯒꯤ ꯍꯧꯕꯗꯒꯤ ꯂꯣꯏꯕ ꯐꯥꯎꯕ ꯃꯌꯥꯝꯅ ꯑꯩꯒꯤ ꯚꯤꯗꯤꯑꯣꯁꯦ ꯁꯣꯏꯗꯅ ꯌꯦꯡꯕꯤꯌꯨꯀꯣ ꯃꯌꯥꯝ꯫ ꯑꯗꯣ ꯃꯌꯥꯝ, ꯍꯣꯔꯦꯟ ꯁꯟꯗꯥꯒꯤ ꯌꯥꯎꯁꯪ ꯃꯩ ꯊꯥꯕ ꯐꯥꯎꯕ ꯌꯦꯡꯍꯟꯖꯔꯛꯀꯦ ꯃꯌꯥꯝ꯫ ꯃꯇꯦꯛ ꯃꯇꯦꯛ ꯇꯧꯗꯅ ꯃꯌꯥꯝ ꯁꯣꯏꯗꯅ ꯂꯣꯏꯕ ꯐꯥꯎꯕ ꯌꯦꯡꯕꯤꯌꯨ ꯑꯩꯒꯤ ꯕ꯭ꯂꯣꯒꯁꯦ꯫ ꯑꯣ, ꯑꯣꯏꯗꯦ, ꯑꯣꯏꯗꯦ꯫ ꯌꯥꯏ, ꯌꯥꯏ꯫ ꯄꯜꯂꯔꯣꯏ ꯍꯧꯖꯤꯛ꯫ ꯋꯥ ꯃꯥꯏꯑꯣꯟ ꯑꯣꯟꯈ꯭ꯔꯦ꯫ ꯋꯥ ꯅꯨꯡꯁꯤꯠ ꯑꯣꯟꯈ꯭ꯔꯦ, ꯅꯨꯡꯁꯤꯠ ꯂꯨꯞꯆꯔꯦ꯫ ꯊꯥꯗꯣꯛꯈ꯭ꯔꯣ꯫ ꯊꯥꯗꯣꯛꯈ꯭ꯔꯣ꯫ ꯁꯤ ꯂꯧꯔꯔꯣꯏ ꯍꯥꯏꯕ꯫ ꯑꯝꯇ ꯄꯤꯔꯛꯎ ꯌꯦꯡꯁꯤ꯫ ꯌꯥꯎꯁꯪ꯫ ꯌꯥꯎꯁꯪ꯫ ꯃꯉꯣꯟꯗꯅꯦꯀꯣ꯫ ꯃꯉꯣꯟꯗꯀꯣ꯫ ꯄꯥꯡꯒꯜ ꯐꯔꯦ꯫ ꯐꯠꯇꯕ ꯅꯠꯇꯦꯕ꯫ ꯐꯔꯦ, ꯄꯣꯠꯁꯝ ꯄꯤꯔꯛꯎ꯫ ꯇꯥꯍꯜꯂꯁꯤꯅꯦ꯫ ꯍꯟꯗꯛꯀꯤ ꯀꯩꯅꯣ, ꯑꯩꯈꯣꯏ ꯁꯣꯝ ꯑꯣꯜꯂꯦ꯫ ꯍꯟꯗꯛꯀꯤ ꯀꯩꯅꯣꯁꯦ, ꯁꯣꯝꯒꯤ ꯁ꯭ꯇꯥꯏꯜꯗ ꯑꯣꯏ ꯃꯥꯜꯂꯦ꯫ ꯃꯌꯥꯝ, ꯉꯁꯤꯁꯦ ꯌꯥꯎꯁꯪ ꯃꯩ ꯊꯥꯕ ꯅꯨꯃꯤꯠꯅꯦꯕꯀꯣ꯫ ꯑꯗꯣ ꯉꯁꯥꯏ ꯀꯩꯅꯣꯗꯕꯨꯗꯤ, ꯑꯌꯨꯛꯇꯕꯨꯗꯤ ꯁꯦꯝꯅꯈꯔꯦ, ꯀꯩꯅꯣ, ꯐꯤꯔꯥꯟ ꯌꯨꯡ ꯈꯣꯠꯇꯅ꯫ ꯑꯗꯨꯗ ꯑꯩ ꯉꯁꯥꯏ ꯏꯃꯨꯡꯒꯤ ꯊꯕꯛ ꯏꯪꯈꯥꯡ ꯀꯩꯀꯩ ꯇꯧꯔꯤꯉꯩꯗ ꯀꯩꯅꯣ ꯇꯧꯕ ꯅꯪꯍꯧꯗ꯭ꯔꯦꯕꯀꯣ꯫ ꯚꯤꯗꯤꯑꯣ ꯂꯧꯈꯠꯄ ꯅꯪꯍꯧꯗ꯭ꯔꯦ꯫ ꯑꯗꯣ ꯑꯩꯈꯣꯏ ꯑꯃꯅ ꯃꯥ ꯃꯇꯦꯛ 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 ꯇꯧꯅ ꯈꯔꯕꯨꯗꯤ ꯀꯩꯅꯣ ꯇꯧꯔꯛꯑꯦꯕ, ꯚꯤꯗꯤꯑꯣ ꯁꯦꯝꯖꯔꯛꯑꯦꯕ꯫ ꯑꯗꯣ ꯀꯔꯤ ꯍꯥꯏꯅꯤ, ꯍꯧꯖꯤꯛ ꯑꯃꯨꯛ ꯌꯦꯡꯒꯦ ꯇꯧꯕꯅꯦꯕ ꯑꯩꯅ꯫ ꯑꯗꯣ ꯃꯌꯥꯝꯗ ꯀꯃꯥꯏ ꯀꯃꯥꯏ ꯇꯧꯔ ꯄꯨꯡꯂꯣꯏ ꯂꯣꯏꯔꯒ ꯃꯣꯏꯅ ꯀꯃꯥꯏꯅ ꯇꯧꯅ ꯊꯔꯝꯃꯤꯕ, ꯑꯗꯣ ꯃꯌꯥꯝꯗ ꯑꯃꯨꯛ ꯌꯦꯡꯖꯔꯛꯀꯦ꯫ ꯑꯩꯁꯨ ꯌꯦꯡꯕ ꯆꯠꯀꯦ ꯇꯧꯔꯤ꯫ ꯑꯗꯣ ꯃꯌꯥꯝ ꯌꯦꯡꯃꯤꯟꯅꯔꯨꯔꯁꯤ, ꯀꯃꯥꯏ ꯀꯃꯥꯏ ꯁꯦꯝꯃꯝꯕ, ꯃꯣꯏ ꯐꯤꯔꯥꯟ ꯀꯌꯥ ꯁꯨꯔꯤꯕ ꯁꯨꯗ꯭ꯔꯤꯕ ꯑꯗꯨ ꯌꯦꯡꯃꯤꯟꯅꯔꯨꯔꯁꯤꯀꯣ꯫ ꯃꯌꯥꯝ ꯌꯦꯡꯃꯤꯟꯅꯔꯨꯁꯤꯀꯣ ꯃꯌꯥꯝ꯫ ꯂꯩꯖꯤꯡ ꯐꯤꯔꯥꯟ ꯑꯥꯗ ꯌꯨꯡꯉꯤꯕꯗꯣ, ꯑꯗꯨ ꯌꯦꯡꯕ ꯆꯠꯀꯦ ꯇꯧꯔꯤꯕꯅꯤꯀꯣ꯫ ꯑꯗꯣ ꯃꯌꯥꯝ ꯌꯦꯡꯃꯤꯟꯅꯔꯨꯁꯤ꯫ ꯃꯌꯥꯝ, ꯍꯧꯖꯤꯛ ꯑꯩ ꯊꯣꯛꯂꯛꯑꯦꯀꯣ ꯂꯝꯕꯤꯗ꯫ ꯁꯤꯗꯒꯤ ꯎꯔꯦ꯫ ꯁꯤꯒ ꯁꯦꯝꯃꯝꯃꯦ ꯌꯥꯝ ꯅꯛꯅ ꯑꯩꯈꯣꯏꯒꯤ ꯃꯄꯥꯗ꯫ ꯁꯤꯅꯤꯀꯣ ꯃꯌꯥꯝ꯫ ꯁꯣꯝꯗꯒꯤ ꯑꯃꯨꯛ ꯌꯦꯡꯍꯟꯖꯔꯛꯀꯦ꯫ ꯃꯌꯥꯝ, ꯁꯤꯅ ꯑꯥꯗꯩ ꯁꯤꯒꯅ ꯀꯩꯅꯣ, ꯉꯔꯥꯡ ꯅꯣꯡ ꯆꯨꯔꯝꯕꯒꯤꯀꯣ ꯏꯁꯤꯡ ꯇꯨꯡꯅ ꯂꯩꯔꯦꯕ꯫ ꯉꯔꯥꯡ ꯅꯨꯡꯗꯥꯡ ꯌꯥꯝ ꯀꯟꯅ ꯅꯣꯡ ꯆꯨꯈꯤꯕ ꯑꯩꯈꯣꯏ ꯁꯤꯒ꯫ ꯑꯗꯨꯅꯤꯀꯣ ꯃꯌꯥꯝ, ꯃꯇꯦꯛ ꯃꯇꯦꯛ ꯇꯧꯅ ꯍꯣꯔꯦꯟ ꯅꯨꯡꯗꯥꯡꯗꯁꯨ ꯃꯩ ꯊꯥꯕꯗꯁꯨ ꯑꯗꯨꯝ ꯇꯧꯔꯛꯀꯦ, ꯃꯌꯥꯝꯗ ꯁꯤꯌꯥꯔ ꯇꯧꯖꯔꯛꯀꯦ꯫ ꯑꯗꯣ ꯃꯌꯥꯝ ꯂꯦꯞꯇꯅ ꯑꯩꯒꯤ ꯚꯤꯗꯤꯑꯣꯁꯦ ꯂꯣꯏꯕ ꯐꯥꯎꯕ ꯌꯦꯡꯕꯤꯌꯨꯀꯣ ꯃꯌꯥꯝ꯫ ꯃꯌꯥꯝ ꯑꯩꯈꯣꯏ ꯑꯃꯅ ꯄꯇꯤ ꯆꯩ ꯀꯩꯅꯣ ꯇꯧꯔꯤ, ꯄꯇꯤ ꯆꯩ ꯁꯤꯔꯤ꯫ ꯌꯥꯝꯅ ꯏꯊꯥ ꯊꯥꯗꯅ꯫ ꯐꯖꯗ꯭ꯔꯁꯦ ꯌꯦꯡꯉꯨ ꯃꯌꯥꯝ꯫ ꯁꯤ ꯑꯩꯈꯣꯏ ꯕꯥ ꯑꯩꯈꯣꯏꯅ ꯇꯧꯔꯤꯕꯁꯦ꯫ ꯌꯥꯎꯁꯪ ꯃꯩ ꯊꯥ ꯆꯠꯇꯣꯏꯕ? ꯁꯣꯝꯗ ꯌꯦꯡꯉꯨꯅꯦ, ꯍꯥꯏ ꯌꯦꯡꯉꯨꯅꯦ꯫ ꯍꯣꯏ, ꯆꯠꯇ꯭ꯔꯗꯤ꯫ ꯆꯠꯇ꯭ꯔꯗꯤ, ꯌꯥꯎꯁꯪ ꯃꯩ ꯊꯥꯕ ꯆꯠꯇ꯭ꯔꯗꯤ, ꯀꯅꯥ ꯆꯠꯇ꯭ꯔꯗꯤ? ꯑꯗꯣ ꯃꯌꯥꯝ ꯑꯗꯨꯗꯤ, ꯃꯥ ꯍꯦꯂꯣ ꯒꯥꯏꯁ ꯀ ꯇꯧꯔꯦ꯫ Welcome back to my channel. ꯑꯗꯣ ꯃꯌꯥꯝ ꯑꯗꯨꯗꯤ ꯍꯧꯖꯤꯛ ꯌꯥꯎꯁꯪ ꯃꯩ ꯊꯥꯕ ꯆꯠꯀꯦ ꯇꯧꯔꯤ ꯑꯩꯈꯣꯏ꯫ ꯑꯩꯒꯤ ꯏꯆꯟꯅꯨꯄꯤꯒ꯫ ꯑꯗꯣ ꯑꯥꯗ ꯌꯧꯔꯒ ꯑꯃꯨꯛ ꯌꯦꯡꯉꯨꯔꯁꯤꯀꯣ ꯃꯌꯥꯝ꯫ ꯉꯁꯥꯏ ꯁꯦꯝꯕ ꯂꯣꯏꯔꯦ꯫ ꯆꯠꯇꯣꯏ ꯇꯧꯔꯦ꯫ ꯅꯦꯟꯁꯤꯁꯨ ꯇꯧꯔꯤꯁꯤꯗ꯫ ꯅꯦꯟꯁꯤ ꯖꯒꯣꯏ ꯁꯥꯔꯤ꯫ ꯅꯦꯟꯁꯤ ꯖꯒꯣꯏ ꯁꯥꯔꯤ ꯆꯠꯇꯣꯔꯤ꯫ ꯁꯣꯝꯗ ꯎꯗ꯭ꯔꯦ꯫ ꯆꯠꯂꯁꯤꯀꯣ ꯃꯌꯥꯝ꯫ ꯑꯥ ꯌꯧꯔꯒ ꯑꯃꯨꯛ ꯌꯦꯡꯍꯟꯖꯔꯛꯀꯦ ꯃꯇꯦꯛ ꯃꯇꯦꯛ ꯑꯗꯨꯝ꯫ ꯑꯗꯣ ꯃꯌꯥꯝ ꯍꯧꯖꯤꯛ ꯃꯤ ꯃꯌꯥꯝ ꯂꯥꯛꯄ ꯎꯅꯔꯦ꯫ ꯁꯣꯝꯗꯁꯨ ꯂꯥꯛꯅꯔꯤ ꯂꯥꯏꯠ ꯀꯥꯞ ꯀꯥꯞꯅ꯫ ꯌꯥꯅꯤ꯫ ꯍꯥ? ꯌꯥꯅꯤꯔꯣ? ꯑꯩꯁꯨ ꯀꯥꯞꯀꯦ, ꯑꯩꯁꯨ ꯀꯥꯞꯀꯦ, ꯑꯩꯁꯨ ꯀꯥꯞꯀꯦ, ꯑꯩꯁꯨ ꯀꯥꯞꯀꯦ꯫ ꯀꯥꯞꯄꯣ, ꯀꯥꯞꯄꯣ꯫ ꯅꯪꯒꯤ ꯂꯥꯏꯠꯅꯤꯡꯗꯣ ꯐꯖꯩꯌꯣ꯫ ꯎꯗꯦ, ꯎꯗꯦ, ꯎꯗꯦ꯫ ꯅꯣꯛꯊꯈ꯭ꯔꯦ꯫ ꯀꯩꯝ ꯎꯗꯦ꯫ ꯑꯩ ꯇꯤꯡ ꯈꯧꯒꯠꯄꯗꯣ꯫ ꯁꯤ ꯀꯥꯏ ꯆꯤꯡꯒꯅꯤ? ꯆꯞ ꯆꯥꯏ꯫ ꯌꯥꯎꯁꯪ ꯃꯩ ꯊꯥꯕ ꯂꯥꯛꯄ ꯃꯌꯥꯝ꯫ ꯅꯪ ꯀꯩꯅꯣꯗꯤ ꯌꯥꯎꯗꯦ, ꯄꯨꯡ ꯏꯁꯩꯗꯤ ꯌꯥꯎꯗꯦ ꯑꯗꯨꯒ꯫ ꯄꯨꯡ ꯏꯁꯩ ꯌꯥꯎꯗꯦ, ꯇꯟꯕꯅꯕꯣ꯫ ꯑꯩ ꯏꯁꯩ ꯍꯧꯔꯦ ꯑꯗꯨ꯫ ꯖꯨꯒꯣꯜ ꯂꯥꯛꯄꯤ ꯍꯥꯏꯔꯤꯁꯦ ꯔꯥꯙꯥ ꯀ꯭ꯔꯤꯁꯅ ꯖꯨꯒꯣꯜ ꯑꯣꯏꯔꯤꯉꯩꯗ ꯁꯛꯄ ꯏꯁꯩꯅꯤ ꯈꯪꯕ꯭ꯔꯥ? ꯄꯨꯇꯨ ꯍꯥꯏꯗꯣꯔꯁꯦ꯫ ꯁꯦ ꯃꯁꯛ ꯌꯦꯡꯍꯜꯂꯣ ꯐꯖꯅ ꯁꯦ꯫ ꯁꯣꯝꯗ꯫ ꯆꯣ, ꯆꯣ꯫ ꯅꯦ, ꯌꯦꯡꯉꯧꯅꯦ꯫ ꯃꯊꯪ ꯆꯍꯤꯗꯁꯨ ꯑꯩꯈꯣꯏ ꯌꯦꯡꯗꯣꯏꯃꯤ ꯑꯃꯨꯛꯀ ꯑꯃꯨꯛ꯫ ꯍꯔꯥꯎꯔꯦ, ꯏꯅꯦ ꯒꯝꯚꯤꯅꯤꯇꯅꯤ ꯍꯔꯥꯎꯒꯗꯕꯗꯤ꯫ ꯆꯥꯗꯝꯃꯤ, ꯍꯥꯏꯖꯔꯣ꯫ ꯏꯆꯦ, ꯊꯥꯜꯂꯣ, ꯑꯗꯣꯝꯗ ꯑꯃꯨꯛ ꯊꯥꯜꯂꯣ꯫ ꯄꯤꯛꯑꯦꯅꯦ, ꯉꯁꯥꯏ ꯊꯥꯜꯂꯒ꯫ ꯊꯥꯜꯂꯣ, ꯊꯥꯜꯂꯣ꯫ ꯀꯥꯞꯄꯦ꯫ ꯊꯥꯜꯂꯣ, ꯊꯥꯜꯂꯣ꯫ ꯑꯅꯤꯃꯛꯀ ꯅꯠꯇꯦ, ꯄꯦꯀꯦꯠ ꯑꯃꯒ ꯄꯣꯔꯛꯑꯦ꯫ ꯊꯥꯜꯂꯣ, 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 ꯊꯥꯜꯂꯣ꯫ ꯑꯩꯁꯨ ꯎꯞꯄꯨꯅꯦ꯫ ꯂꯩꯕꯗ ꯎꯞꯄ ꯌꯥꯕ꯭ꯔꯥ ꯈꯪꯗꯦ꯫ ꯍꯥꯏꯗ꯭ꯔꯣ? ꯑꯍꯨꯝ ꯈꯛꯇꯤ ꯁꯨꯅ ꯊꯥꯡꯒꯦ ꯍꯥꯏꯕ꯫ ꯏꯃꯥ꯫ ꯃꯥꯜꯂꯦ, ꯃꯥꯜꯂꯦ꯫ ꯁꯤ ꯂꯩ, ꯁꯤ ꯂꯩ꯫ ꯑꯩꯈꯣꯏ ꯑꯉꯥꯡꯁꯤꯡ ꯈꯔ ꯂꯥꯛꯇ꯭ꯔꯤ꯫ ꯅꯨꯅꯨꯒ ꯂꯥꯛꯇ꯭ꯔꯤꯅꯦ꯫ ꯏꯁꯩ ꯁꯛꯄꯗꯣ ꯅꯝꯃꯤꯅꯤꯗ꯫ ꯊꯥꯜꯂꯁꯦ ꯑꯗꯨ꯫ ꯐꯔꯦ, ꯐꯔꯦ꯫ ꯁꯣꯝꯗ ꯂꯥꯎꯅꯦ, ꯁꯣꯝꯗ ꯂꯥꯎ꯫ ꯃꯥ ꯑꯉꯥꯡ ꯁꯤꯟꯅꯔꯝꯃꯅꯤ꯫ ꯚꯤꯗꯤꯑꯣ ꯅꯝꯗ꯭ꯔꯕꯅꯦ? ꯅꯝꯃꯤ꯫ ꯑꯩꯁ, ꯂꯥꯏꯠꯁꯨ ꯌꯥꯎꯗꯦ ꯍꯧꯖꯤꯛ꯫ ꯅꯪ ꯈꯔ ꯆꯥꯕꯤꯔꯣ ꯑꯗꯣ꯫ ꯂꯥꯏꯠꯇꯣ ꯊꯥꯔꯨꯗꯅ꯫ ꯇꯤꯟ ꯆꯪꯈ꯭ꯔꯣ꯫ ꯇꯤꯟ ꯆꯪꯈ꯭ꯔꯣ꯫ ꯇꯨꯃꯤꯟ ꯇꯨꯃꯤꯟ ꯆꯠꯀꯅꯨ꯫ ꯍꯔꯦ ꯀ꯭ꯔꯤꯁꯅ, ꯍꯔꯦ ꯀ꯭ꯔꯤꯁꯅ꯫ ꯍꯔꯦ ꯀ꯭ꯔꯤꯁꯅ, ꯍꯔꯦ ꯀ꯭ꯔꯤꯁꯅ꯫ ꯃꯤꯅꯥꯒꯤ꯫ ꯍꯔꯦ ꯀ꯭ꯔꯤꯁꯅ꯫ ꯅꯪ ꯚꯤꯗꯤꯑꯣꯗꯣ ꯐꯖꯅ ꯁꯦꯝꯃꯨ꯫ ꯚꯤꯗꯤꯑꯣ ꯐꯖꯅ ꯁꯦꯝꯃꯨ꯫ ꯃꯌꯥꯝ ꯁꯞꯄꯣꯔꯠ ꯇꯧꯕꯤꯔꯣ꯫ ꯍꯣꯏ, ꯍꯣꯏ, ꯃꯌꯥꯝ ꯁꯞꯄꯣꯔꯠ ꯇꯧꯖꯔꯤ꯫ ꯍꯣꯏ꯫ ꯑꯣ, ꯃꯥꯁꯨ ꯌꯥꯎ ꯂꯩꯔꯦ꯫ ꯔꯥꯃꯣ, ꯔꯥꯃꯣ꯫ ꯄꯨꯡ ꯂꯩꯇꯕꯤꯗ꯫ ꯑꯃꯝꯕꯗ ꯂꯧꯔꯤꯅꯤ, ꯎꯕ꯭ꯔꯣ? ꯑꯃ ꯂꯥꯝꯕꯕꯨ ꯐꯪꯗꯣꯏꯅꯦ꯫ ꯌꯥꯎꯗꯦ, ꯑꯗꯨꯒ ꯄꯨꯡ ꯃꯇꯦꯡ ꯇꯥꯡ ꯑꯩ ꯄꯣꯔꯛꯑꯝꯒꯗꯕꯅꯤ, ꯗꯣꯜꯗꯨꯒ ꯀꯣꯇꯥꯟꯗꯨꯒ꯫ ꯃꯤꯅꯤꯠꯁꯨ ꯈꯔ ꯀꯥꯞꯀꯦ꯫ ꯑꯩ ꯑꯍꯨꯝ ꯁꯨꯗ꯭ꯔꯤꯍꯦ꯫ ꯅꯣꯏ ꯂꯩꯁꯤꯜꯂꯣꯏ꯫ ꯋꯥꯏ ꯈꯔ ꯌꯥꯡ ꯂꯩꯔꯣ ꯍꯥꯏꯁꯦ, ꯈꯪ ꯂꯩ ꯈꯥꯛ꯫ ꯍꯩꯔꯨꯛ ꯄꯥꯏꯔꯣ꯫ ꯍꯩꯔꯨꯛ ꯄꯨꯊꯣꯔꯛꯑꯣ, ꯍꯩꯔꯨꯛ ꯄꯨꯊꯣꯔꯛꯑꯣ, ꯍꯩꯔꯨꯛ ꯄꯨꯊꯣꯔꯛꯑꯣ꯫ ꯃꯥ ꯇꯥꯃꯣ, ꯍꯩꯔꯨꯛ ꯄꯥꯏꯌꯨꯅꯦ꯫ ꯌꯥꯎꯁꯪ ꯃꯩ ꯊꯥꯕ ꯍꯧꯒꯠꯂꯦ꯫ ꯐꯖꯅ ꯆꯥꯈ꯭ꯔꯦ꯫ ꯅꯣꯡ ꯆꯨꯈꯤꯗꯣ ꯆꯣꯠ ꯃꯥꯜꯂꯦ ꯈꯜꯂꯤ, ꯃꯁꯤ ꯀꯪꯉꯝꯃꯦ꯫ ꯍꯥꯏ ꯒꯨꯗꯨ꯫ ꯑꯩꯁ, ꯍꯥꯏꯗ꯭ꯔꯣ? ꯍꯥꯏ, ꯍꯥꯏ꯫ ꯂꯧꯅꯕ꯫ ꯍꯩꯔꯨꯛ ꯈꯨꯅꯨ ꯑꯃ ꯆꯦꯜꯂꯦ꯫ ꯃꯁꯤ ꯀꯅꯥꯅꯣ? ꯏꯅꯦꯅꯤꯅꯦ꯫ ꯀꯔꯤ? ꯅꯝꯃ, ꯅꯝꯃ꯫ ꯅꯨꯄꯥ꯫ ꯀꯩꯅꯣ ꯑꯕꯤꯗꯣ? ꯑꯕꯤ ꯄꯥꯏꯕꯤꯗꯣ? ꯀꯩꯅꯣꯅꯦ ꯑꯕꯤꯗꯣ? ꯑꯩꯈꯣꯏ ꯄꯨꯇꯨꯅꯨꯗꯤ? ꯑꯩꯈꯣꯏ ꯄꯨꯇꯨꯅꯨꯗꯤ? ꯄꯨꯇꯨꯅꯨ? ꯅꯨꯄꯤ ꯃꯄꯥꯒ ꯂꯩ꯫ ꯅꯣꯏ ꯀꯔꯤ ꯁꯦꯠꯇꯣꯏꯅꯣ? ꯇꯞ ꯇꯞ ꯄꯥꯏꯌꯨ꯫ ꯏꯅꯦ, ꯀꯩꯅꯣ ꯑꯝꯇ ꯂꯥꯝꯕꯤꯔꯣ, ꯆꯦꯗ ꯑꯩꯁꯨ ꯑꯝꯇꯪ ꯄꯨꯒꯦ꯫ ꯑꯩꯈꯣꯏ ꯍꯩꯔꯨꯛ ꯂꯧꯅꯔꯤ꯫ ꯉꯥꯏꯈꯣ, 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 ꯈꯤꯇꯪ ꯈꯥꯏꯗꯣꯛꯀꯦ꯫ ꯅꯟꯗꯤꯇꯥ ꯍꯥꯞꯄꯤꯔꯣ꯫ ꯌꯥꯔꯦ, ꯌꯥꯔꯦ꯫ ꯍꯧꯒꯠꯂꯣ, ꯍꯧꯒꯠꯂꯣ꯫ ꯑꯗꯩꯗꯤ ꯁꯣꯂꯤ ꯍꯣꯏ꯫ ꯉꯝꯃꯦꯒ ꯂꯝꯃꯦ꯫ ꯁꯦ, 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 ꯁꯦ꯫ ꯕꯕꯥ꯫ ꯕꯤꯂꯥꯅꯤꯗꯣ ꯀꯥꯏ ꯆꯠꯈ꯭ꯔꯒꯦꯅꯦ? ꯀꯣꯏꯂꯥꯅꯤꯗꯣ ꯀꯥꯏ ꯆꯠꯈ꯭ꯔꯒꯦꯅꯦ? ꯅꯪ ꯀꯣꯏꯂꯥꯅꯤ, ꯄꯨꯔꯣ꯫ ꯑꯁꯤꯒ ꯍꯩꯔꯨꯛꯁꯦ ꯀꯣꯏꯂꯥꯅꯤ ꯈꯤꯇꯪ ꯃꯥꯡ꯫ ꯂꯩꯕ ꯀꯣꯏꯂꯥꯅꯤꯁꯦ ꯏꯆꯪ ꯆꯪꯉꯗꯤ ꯀꯩꯗꯧꯔꯤꯕ ꯈꯪꯗꯦ꯫ ꯀꯣꯏꯂꯥꯅꯤꯒ ꯀꯧꯔꯝꯃꯤꯅꯦ, ꯏꯟꯗꯣꯆꯥ, ꯏꯟꯗꯣꯆꯥ ꯍꯥꯏ ꯀꯧꯕ ꯇꯥꯏ꯫ ꯑꯩ ꯈꯣꯏꯗꯨꯝꯒ ꯆꯥꯖꯔꯣꯏ꯫ ꯂꯩꯃꯤꯟꯅꯔꯣ꯫ ꯑꯩꯈꯣꯏ ꯌꯥꯎꯁꯪ ꯃꯩ ꯊꯥ ꯂꯥꯛꯄꯒꯤ ꯑꯩꯈꯣꯏ ꯍꯦꯔꯣꯒ, ꯑꯩꯈꯣꯏ ꯍꯦꯔꯣ ꯑꯅꯧꯕ ꯑꯩꯈꯣꯏ ꯈꯨꯟꯒꯤ ꯄꯥꯈꯪ ꯑꯃꯒ ꯃꯌꯥꯝ꯫ ꯍꯦꯜꯂꯣ, ꯍꯦꯜꯂꯣ꯫ ꯂꯥꯏ ꯄ꯭ꯔꯁꯥꯗꯅꯤ꯫ ꯑꯁꯤ ꯅꯠꯇꯦꯅꯦ꯫ ꯌꯥꯎꯁꯪ ꯃꯩ ꯊꯥ ꯂꯥꯛꯄꯩ꯫ ꯁꯦ, ꯂꯗꯨ ꯑꯃ ꯁꯥꯏꯒꯦ꯫ ꯆꯥꯔꯣ, ꯆꯥꯔꯣ꯫ ꯃꯌꯥꯝ ꯂꯥꯛꯅꯔꯤ꯫ ꯑꯩꯈꯣꯏ ꯍꯟꯅꯔꯦ ꯍꯩꯔꯨꯛ ꯄꯨꯔꯛꯅ꯫ ꯑꯗꯣ ꯃꯌꯥꯝ, ꯉꯁꯤꯒꯤꯗꯤ ꯌꯥꯎꯁꯪ ꯃꯩ ꯊꯥꯕꯁꯤꯒ ꯂꯣꯏꯅ ꯂꯣꯏꯅꯅ ꯑꯩꯒꯤ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ꯫ ꯅꯦꯛꯁ ꯚꯤꯗꯤꯑꯣꯗ ꯑꯃꯨꯛ ꯎꯅꯔꯁꯤ꯫ ꯌꯥꯎꯁꯪ ꯕꯤꯈꯥ ꯅꯤꯔꯗꯤ꯫ ꯏꯈꯥꯅꯤꯕꯗ ꯑꯗꯨꯝ ꯎꯠꯆꯔꯛꯀꯦ ꯃꯌꯥꯝ, ꯅꯦꯛꯁ ꯕ꯭ꯂꯣꯛ ꯇꯧꯅꯕ꯫ ꯕꯥꯏ ꯕꯥꯏ꯫ ꯕꯥꯏ ꯕꯥꯏ, ꯕꯥꯏ ꯕꯥꯏ꯫